Thanilsu ningon changkibatuta masu mayimlom dahalai. Thanil lambida chana machindasu marimrim soli. Ngasaydagi ngaysibubu minute ama phawani hingba phangde. Aise kiyada tonkrabano. Asuk yam nungsiba monda phawba nungsi haiba phongamdeba. Pini hingjabasu phangdaba. Makon thokna mathanta khangawdana. Lambida chatlamba nupa haladuna. Oi, kidore bunga. Thanil khamtre khangna lala tawna harai. Kinone sida linmanba mleramba aduda khangba linbudi nateda. Asi haraga Thanil noksinarga prap mayamda thuna lai. Ngihaki matung mahim yauraga imungda prap changai. Latado famlaga lerambatuda Thanil magi kada changi tawi. Latana ai ngasaydagi kadayda chatluino. Thanil na sum osabok chatlubani kidorage. Aina tawranu yada haiba thabaksinine nangna tawrise. Ai ngasi swarisini. Aina haibada yadradi ko nupi machaduda chatlaga hairudoini. Thanil mamadi yenglaga kuino haidisibi mana kona nupi machano ngangludoisina. Rani gi masu nupi ama leibado mathong marang khangdaba ama aduni harise. Maga kari mari lenage imana adu yam sawiduba. Ai sawlakanu aina nangonda hairinga sidane nangna sana khangna chalo. Aina yade tawranu hairisini ngasi ngarangdagi nate. Asi haraga chatkige tawi. Thanil mamadi yenglaga karino iman khalisiba mari mako amata samnadaba ngakta. Aduga migi machaduda sida pusulaisina kaige. Mathong marang khanggira khangwira. Sida moiga mari amta lainade. Sida mi palakano imana haningbado adum sengna hayo. Wa ngambga se yam hairene. Aigi chindaktaga khumeba chawrabanina. Aina yade tawruna haibaga se hekta singnage yawna singnarinine. Thanil sor asangma mohandolaga Imada ay singnadena. Nanggayda sa alugi hawji. Nangna sa rito kadayda no ay kangamoysiro. Ay nayade pamde di pamde. Sida nang nagyantaw ay nafazuna hairinga sida. Natradi ko nupi machadada hairadi nating charoy. Asi haramlaga prap thokri. Thanil thokri ba mamadi yenglaga makutuna maraibukta thamlaga nofetawna. Sibu sawadro khapkadro nokadro nattiba. Nupi masa khangdrakansidagi asuk sorsinadi khangnaragu ardi berakaridro. Khuiman tuise. Aina pamjaba nuksiba nupibu yadeni. Hayawai nupi thiraga mara leminadawna mara pamba thiyoi. Ima nangido banana mai soida amta chuminadradi yaroi. Asi haramlaga magi karomda changkhri. Table mathakta lairiba mobile do call lakpagi khilakpa duda Grishan changsilaga phone do satwai khatli. Hello. Kedorige. Grishan phone ni screen do thangdo aga yengi suktak tawna. Namore. Sainina Mani. Nade Sani kailerage. Kisuga idea atam kawning bako. Nade sum kailerage. Thazadana phone toresna. Aisu ahindiki college karani haigitawani. Koida. Kaida oini. Nangna tamba college sudani. Grishan hainingdana. Nangsu tamboida. Ahoy. Ado ay thaba machake loisli. Nangsu noishaga wari sana horoko. Saigi leite ko. Ado nang thabak chatne haibado chalo. Ore nang halaga message taro. Ay phone tarake ko. Thame. Asi haraga phone do kakri. Grishan pisum ani do suklaga. Piilpuni.
ꯂꯩꯃꯅ ꯃꯈꯥꯗꯒꯤ ꯕꯨꯡꯉꯣ ꯄꯥꯕꯨꯡ ꯉꯥꯏꯔꯒ ꯂꯩꯔꯦꯅꯦ ꯒ꯭ꯔꯤꯁꯟꯅ ꯑꯧ ꯂꯥꯛꯑꯒꯦ ꯃꯥ ꯑꯁꯤ ꯍꯥꯏꯔꯒ ꯃꯥꯁꯨ ꯀꯨꯝꯊꯔꯛꯏ ꯁꯅꯥꯍꯜꯅ ꯂꯣꯏꯔꯕꯣ ꯍꯣꯏ ꯃꯣꯏ ꯕꯥꯕꯨ ꯀꯌꯥꯝ ꯊꯦꯡꯗꯣꯏꯅꯣ ꯊꯦꯡꯉꯣꯏ ꯌꯥꯝ ꯀꯨꯏꯗꯧꯕ ꯅꯠꯇꯦꯗ ꯃꯤꯇꯤꯡꯗꯨ ꯌꯥꯝ ꯊꯦꯡꯗꯕ ꯅꯠꯇ꯭ꯔꯣ ꯕꯨꯡꯉꯣꯁꯦ ꯉꯁꯥꯏ ꯍꯜꯂꯛꯄꯗꯒꯤ ꯀꯩꯁꯨꯝꯕ ꯆꯥꯗ꯭ꯔꯤꯕꯅꯤ ꯀꯩꯅꯣꯝꯇ ꯆꯥꯅꯕ ꯁꯦꯝꯒꯦ ꯒ꯭ꯔꯤꯁꯟꯅ ꯐꯠꯀꯨꯝꯂꯛꯏ ꯑꯁ ꯈꯨꯏꯃꯥꯁꯤꯗꯤ ꯆꯥꯅꯤꯡꯗꯕꯒꯤ ꯆꯥꯗ꯭ꯔꯤꯅꯤ ꯑꯩ ꯆꯥꯅꯤꯡꯗꯦ ꯄꯥꯕꯨꯡ ꯆꯠꯂꯁꯦ ꯅꯪ ꯉꯁꯥꯏꯁꯨ ꯀꯣꯂꯦꯖ ꯆꯠꯄꯗ ꯆꯥꯕꯣꯏ ꯆꯥꯗꯕꯣꯏ ꯇꯧꯔꯒ ꯆꯠꯈ꯭ꯔꯤꯗꯨꯗꯤ ꯍꯜꯂꯛꯑꯒꯁꯨ ꯁꯨꯛꯂꯒ ꯍꯜꯂꯛꯏ ꯆꯥꯎ ꯌꯥꯗꯦ ꯌꯥꯔꯦ ꯑꯩ ꯉꯁꯥꯏ ꯇꯣꯝꯊꯤꯟꯒ ꯍꯜꯂꯛꯄꯗ ꯆꯥꯔꯛꯏ ꯑꯗꯨ ꯉꯁꯥꯏꯅ ꯍꯥꯏꯕ ꯌꯥꯗ꯭ꯔꯣ ꯁꯨꯛꯇ꯭ꯔꯁꯨ ꯒ꯭ꯔꯤꯁꯟ ꯃꯃꯥꯗ ꯌꯦꯡꯉꯛꯏ ꯁꯅꯥꯍꯜꯅ ꯊꯣꯏꯕꯤꯗꯤ ꯆꯠꯈ꯭ꯔꯕ ꯆꯠꯈ꯭ꯔꯦ ꯐꯔꯦ ꯑꯁꯤ ꯍꯥꯏꯔꯒ ꯈꯨꯗꯥꯡꯗ ꯁꯤꯔꯤꯕ ꯘꯔꯤꯗꯨꯗ ꯌꯦꯡꯂꯒ ꯄꯨꯡꯁꯦ 6:30 ꯇꯥꯔꯦ ꯆꯠꯅꯕ ꯇꯧꯔꯁꯤ ꯄ꯭ꯔꯤꯌꯣꯅ ꯍꯣꯏ ꯁꯥꯔ ꯕꯨꯡꯉꯣ ꯂꯥꯛꯑꯣ ꯊꯣꯛꯑꯁꯤ ꯁꯤꯖꯥ ꯊꯣꯛꯈꯤꯒꯦ ꯍꯣꯏ ꯑꯁꯤ ꯍꯥꯏꯔꯒ ꯁꯅꯥꯍꯜ ꯍꯣꯏꯗꯨ ꯒꯥꯔꯤ ꯊꯧꯗꯣꯛꯂꯒ ꯊꯣꯛꯈ꯭ꯔꯦ ꯅꯨꯃꯤꯠ 2-3 ꯍꯧꯈ꯭ꯔꯦ ꯅꯨꯃꯤꯠꯇꯨ ꯁꯟꯗꯦ ꯅꯨꯃꯤꯠꯅꯤ ꯇꯣꯝꯊꯤꯟꯒꯤ ꯃꯌꯨꯝꯗꯅꯤ ꯒ꯭ꯔꯤꯁꯟꯅ ꯈꯪꯗꯦꯗ ꯚꯥꯏ ꯍꯟꯗꯛ ꯐꯣꯟ ꯌꯥꯝ ꯇꯧꯔꯛꯏ ꯇꯣꯝꯊꯤꯟꯅ ꯅꯪꯁꯨ ꯑꯗꯨꯝ ꯄꯥꯏꯔꯒ ꯋꯥꯔꯤ ꯁꯥꯔꯕ ꯅꯠꯇ꯭ꯔꯣ ꯁꯥꯟꯅꯗꯦꯗ ꯑꯩ ꯐꯣꯟꯒ ꯄꯥꯏꯗꯦ ꯑꯦꯁ ꯑꯗꯣ ꯃꯁꯛꯇꯤ ꯍꯥꯟꯅꯗꯒꯤ ꯍꯦꯟꯅ ꯐꯖꯔꯝꯃꯤ ꯁꯥꯏꯅꯤꯗꯣ ꯒ꯭ꯔꯤꯁꯟ ꯇꯣꯝꯊꯤꯟꯅ ꯁꯨꯛꯂꯒ ꯌꯦꯡꯂꯒ ꯊꯥꯏꯅ 11 ꯀꯥꯔꯤꯀꯥꯟꯒꯤ ꯑꯣꯏꯅꯤꯡꯉꯤ ꯏꯁ ꯊꯥꯏꯅ ꯀꯥꯏ ꯑꯩꯈꯣꯏ ꯀ꯭ꯂꯥꯁ 11 ꯅꯨꯄꯤ ꯃꯌꯥꯝ ꯅꯪꯅ ꯂꯣꯏꯅ ꯀꯣꯏꯕꯗꯣ ꯑꯃꯨꯛ ꯍꯪꯒꯠꯍꯟꯅꯤꯡꯉꯤꯔꯕ ꯑꯁ ꯃꯤꯅ ꯇꯥꯔꯗꯤ ꯀꯩ ꯈꯟꯗꯣꯏꯅꯣ ꯁꯤꯕꯣ ꯀꯣꯏꯕꯨ ꯀꯣꯏꯗ꯭ꯔꯣ ꯍꯥ 11ꯒꯤ ꯁꯦꯛꯁꯟ ꯍꯧꯔꯛꯄꯒꯤ ꯊꯥ ꯑꯃꯅꯤꯗꯨꯗ ꯅꯪꯅ ꯀꯣꯏꯗꯕ ꯅꯨꯄꯤ ꯂꯩꯍꯧꯔꯤꯕ꯭ꯔꯣ ꯑꯦꯁ ꯌꯥꯝ ꯃꯥꯟꯅꯒ ꯍꯥꯏꯌꯦ ꯀꯣꯏꯗꯦ ꯑꯝꯇ ꯍꯥꯏꯌꯨꯅꯦ ꯀꯩꯅꯣ ꯀꯣꯏꯗꯕ ꯌꯥꯎꯏ ꯀꯩꯅꯣ ꯃꯤꯅ ꯇꯥꯔꯒ ꯅꯨꯄꯤ ꯎꯕ ꯌꯥꯗꯕ ꯃꯥꯅꯤꯀꯣ ꯐꯖꯅ ꯍꯥꯏꯌꯣ ꯑꯦꯁ ꯀꯌꯥ ꯀꯣꯏꯗꯦ ꯑꯃꯒ ꯀꯣꯏꯍꯧꯗꯕꯗꯨꯔꯥ ꯌꯥꯝ ꯇꯥꯅꯤꯡꯗꯦꯀꯣ ꯑꯝꯇ ꯇꯥꯅꯤꯡꯉꯣꯏ ꯑꯁꯦꯡꯕ ꯍꯥꯏꯔꯗꯤ ꯅꯨꯄꯤ ꯃꯌꯥꯝꯗꯣ ꯅꯨꯃꯤꯠ 2 ꯈꯔ ꯀꯣꯏ 3 ꯈꯔ ꯀꯣꯏ ꯍꯥ ꯑꯗꯒꯤ ꯁꯥꯏꯅꯤ ꯀꯣꯏꯈꯤꯕꯗꯒꯤ ꯅꯨꯄꯤꯗ ꯐ꯭ꯂꯠ ꯇꯧꯕꯒ ꯂꯦꯞꯈ꯭ꯔꯦ ꯒ꯭ꯌꯥꯟꯒꯁꯦ ꯑꯔꯣꯏꯕꯤꯗ ꯇꯥꯈ꯭ꯔꯦ ꯑꯗꯒꯤ 12 ꯀꯥꯕ ꯍꯧꯔꯛꯄꯗ ꯑꯃꯨꯛ ꯈꯥꯏꯅꯗꯥꯏꯅꯦ ꯒ꯭ꯔꯤꯁꯟ ꯇꯣꯝꯊꯤꯟꯗ ꯌꯦꯡꯉꯛꯏ ꯇꯣꯝꯊꯤꯟ ꯃꯈꯥ ꯇꯥꯔꯛꯏ ꯑꯗꯒꯤ ꯈꯥꯏꯅꯕꯒꯤ ꯅꯨꯡꯁꯤ ꯂꯩꯅ ꯅꯥꯗꯅ ꯑꯃꯨꯛ ꯆꯥꯛꯀ ꯆꯔꯥ ꯌꯥꯝ ꯍꯦꯟꯗꯥꯏꯅꯦ ꯑꯁ ꯂꯣꯏꯗ꯭ꯔꯤꯕꯣ ꯑꯧ ꯂꯣꯏꯗ꯭ꯔꯤꯌꯦ ꯒ꯭ꯔꯤꯁꯟ ꯁꯨꯛꯇꯣꯛꯑꯒ ꯐꯣꯟ ꯃꯦꯠꯂꯒ ꯂꯩ ꯇꯣꯝꯊꯤꯟ ꯃꯈꯥ ꯑꯃꯨꯛ ꯇꯥꯔꯛꯏ ꯑꯗꯒꯤ ꯑꯩꯁꯨ ꯅꯪ ꯆꯥꯛꯀ ꯆꯥꯗꯦ ꯍꯥꯏꯕꯗꯨꯗ ꯁꯥꯏꯅꯤꯗ ꯍꯥꯏꯖꯔꯤꯅꯤ ꯑꯩꯈꯣꯏ ꯏꯇꯥꯎꯁꯤꯕꯨ ꯑꯃꯨꯛꯇ ꯅꯨꯡꯁꯤꯕꯤꯌꯨ ꯀꯥꯏꯅ ꯍꯥꯏꯔꯤꯕꯅꯤꯗꯣ ꯅꯪꯒꯤꯗꯃꯛꯇ ꯑꯁ ꯌꯥꯝ ꯇꯥꯅꯤꯡꯗꯦ ꯌꯥꯝ ꯋꯥꯏꯌꯦ ꯋꯥꯅꯤ ꯑꯁꯦꯡꯕ ꯍꯥꯏꯔꯛꯑꯗꯤ ꯍꯥ ꯁꯥꯏꯅꯤꯅ ꯅꯪꯉꯣꯟꯗ ꯄ꯭ꯔꯦ ꯇꯧꯕ ꯇꯧꯕꯤꯔꯝꯃꯦ ꯆꯠꯈ꯭ꯔꯦ ꯑꯗꯨꯒ ꯑꯃꯨꯛ ꯋꯥꯔꯤ ꯁꯥꯟꯅꯩꯅ ꯈꯨꯆꯣꯞꯇꯣ ꯑꯗꯩꯗꯤꯀꯣ ꯑꯄꯥꯏ ꯄꯣꯠꯅ ꯊꯣꯝꯃꯛꯀꯅꯤ ꯅꯃꯥꯡꯗꯁꯨ ꯅꯨꯄꯥ ꯑꯃ ꯄꯨꯔꯒ ꯑꯩꯒꯤ BFꯅꯤ ꯍꯥꯏꯔꯒ ꯀꯨꯠꯂꯥꯎ ꯂꯥꯎꯔꯒ ꯆꯠꯈ꯭ꯔꯦ ꯑꯗꯨꯒ ꯑꯃꯨꯛ ꯍꯟꯖꯤꯟꯅ ꯂꯩꯔꯝꯃꯦ ꯅꯪꯅ ꯁꯥꯏꯅꯤ ꯄꯥꯝꯕꯁꯤꯗꯤ ꯍꯨꯏꯅ ꯊꯤ ꯄꯥꯝꯕꯒꯨꯝꯕꯅꯦ ꯍꯧꯖꯤꯛ ꯐꯥꯎꯕ ꯄꯥꯝꯃꯤ ꯅꯠꯇ꯭ꯔꯣ ꯑꯩꯁꯦ ꯆꯠꯂꯒꯦ ꯅꯪ ꯊꯣꯛꯂꯛꯑꯅꯨ ꯑꯩ ꯑꯗꯨꯝ ꯆꯠꯈ꯭ꯔꯒꯦ ꯑꯁꯤ ꯍꯥꯏꯔꯒ ꯍꯤꯞꯂꯝꯕꯗꯒꯤ ꯐꯨꯛ ꯍꯧꯒꯠꯂꯛꯏ ꯇꯣꯝꯊꯤꯟꯁꯨ ꯅꯣꯛꯂꯒ ꯆꯠꯈꯤꯅꯨ ꯏꯃꯥꯅ ꯅꯪꯒꯤ ꯆꯥ ꯍꯥꯞꯄꯕꯅꯦ ꯅꯣꯏ ꯅꯄꯥꯗ ꯆꯥꯍꯜꯂꯣ ꯇꯦꯟꯖꯥꯗꯨꯗ ꯅꯤꯂꯨ ꯆꯪꯉꯛꯑꯒ ꯊꯩꯕꯥ ꯆꯥꯛ ꯆꯥꯎꯔꯁꯤ ꯒ꯭ꯔꯤꯁꯟ ꯂꯥꯛꯑꯣ ꯒ꯭ꯔꯤꯁꯟꯅ ꯇꯞꯅ ꯍꯣꯏ ꯃꯥ ꯇꯣꯝꯊꯤꯟ ꯅꯣꯛꯐꯦꯠ ꯇꯧꯔꯒ ꯑꯦꯁ ꯆꯥꯗꯤ ꯆꯥꯅꯤꯡꯉꯤ ꯄꯣꯠꯅꯤꯅꯦ ꯒ꯭ꯔꯤꯁꯟ ꯇꯣꯝꯊꯤꯟꯗ ꯄꯩꯅ ꯌꯦꯡꯂꯛꯏ ꯑꯗꯩꯗꯤꯀꯣ ꯅꯤꯂꯨꯅ ꯊꯩꯕꯥ ꯅꯪꯕꯨ ꯑꯗꯨꯃꯥꯏꯅ ꯍꯥꯏꯕ ꯍꯧꯅꯕ꯭ꯔꯣ ꯀꯔꯤꯅꯣꯅꯦ ꯃꯁꯤꯕꯣ ꯇꯣꯝꯊꯤꯟ ꯈꯨꯝꯗ꯭ꯔꯤꯉꯩꯗ ꯒ꯭ꯔꯤꯁꯟ ꯍꯥꯟꯅ ꯑꯗꯨꯅꯤ ꯃꯥ ꯒ꯭ꯌꯥꯟ ꯑꯃ ꯇꯥꯗꯦ ꯑꯦꯁ ꯋꯥ ꯒ꯭ꯌꯥꯟ ꯇꯥꯕ ꯑꯃꯅ ꯍꯥꯏꯔꯛꯄꯁꯤꯗꯤ ꯏꯀꯥꯏꯍꯦ ꯂꯥꯛꯑꯣ ꯑꯁꯤ ꯍꯥꯏꯔꯒ ꯅꯤꯂꯨꯗ ꯍꯥꯟꯅ ꯊꯣꯛꯈ꯭ꯔꯤ ꯅꯤꯂꯨ ꯊꯣꯛꯈꯤꯕꯒ ꯇꯣꯝꯊꯤꯟ ꯅꯣꯛꯁꯤꯟꯅꯔꯒ ꯂꯥꯛꯑꯣ ꯊꯤꯕꯣꯡ ꯆꯥꯎꯔꯁꯦ ꯍꯣꯏ ꯑꯁꯤ ꯍꯥꯏꯔꯒ ꯑꯅꯤꯗꯨꯁꯨ ꯀꯨꯝꯊꯃꯤꯟꯅꯔꯛꯏ
ꯅꯨꯡꯊꯤꯜꯒꯤ ꯄꯨꯡ 2 ꯇꯥꯕ ꯑꯗꯨꯋꯥꯏꯗꯅꯤ ꯑꯅꯤꯇꯥ ꯃꯥꯡꯒꯣꯜꯗꯨꯗ ꯂꯦꯞꯂꯒ ꯅꯤꯉꯣꯜꯕꯨ ꯀꯧꯔꯛꯏ꯫ ꯑꯅꯤꯇꯥꯅ "ꯑꯕꯦ ꯑꯕꯦ" ꯅꯤꯉꯣꯜ ꯏꯃꯨꯡꯗꯒꯤ ꯊꯣꯛꯂꯛꯑꯒ "ꯀꯩ ꯍꯥꯏꯒꯦ ꯏꯟꯗꯣꯝꯆꯥ?" ꯑꯅꯤꯇꯥ ꯌꯥꯝ ꯇꯞꯅ "ꯑꯩꯁꯦ ꯊꯕꯛ ꯑꯃ ꯆꯠꯂꯨꯒꯦ ꯇꯧꯕꯅꯤ, ꯍꯜꯂꯛꯄꯗ ꯊꯦꯡꯕ ꯉꯟꯕ ꯇꯝꯕ ꯉꯝꯗꯦ, ꯑꯗꯨꯅ ꯅꯪ ꯃꯤꯟꯗꯒꯤ ꯆꯦꯡ ꯂꯧꯔꯝꯃꯣ, ꯃꯤꯟꯇꯛꯃꯪꯒ ꯑꯩꯅ ꯂꯣꯏꯅ ꯄꯤꯔꯝꯃꯕꯅꯤ." "ꯏꯟꯗꯣꯝꯆꯥ, ꯀꯀꯥꯒ ꯄꯨꯟꯅ ꯆꯠꯃꯤꯟꯅꯗꯣꯏꯅꯤ, ꯏꯃꯨꯡꯒꯤ ꯊꯕꯛꯀ ꯑꯝꯇ ꯇꯧꯔꯝꯗꯦ, ꯏꯁꯤꯡ ꯃꯥꯏꯁꯤꯡꯒꯗꯣ ꯅꯪ ꯈꯔ ꯁꯣꯛꯑꯝꯃꯨ." "ꯍꯣꯏ." ꯑꯅꯤꯇꯥ ꯕꯤꯃꯣꯜꯗ ꯑꯣꯟꯁꯤꯜꯂꯒ "ꯑꯗꯨꯗꯤ ꯆꯠꯅꯕ ꯇꯧꯔꯁꯤ." ꯕꯤꯃꯣꯜꯅ "ꯆꯠꯂꯁꯤ." ꯅꯤꯉꯣꯜꯗ ꯑꯃꯨꯛ ꯑꯣꯟꯁꯤꯜꯂꯛꯑꯒ "ꯏꯃꯥꯗꯤ?" "ꯏꯃꯨꯡꯗ ꯂꯩꯍꯧꯋꯦ." "ꯐꯔꯦ ꯑꯗꯨꯗꯤ ꯑꯩꯈꯣꯏ ꯆꯠꯈ꯭ꯔꯦ ꯍꯥꯏꯌꯨ ꯏꯃꯥꯗ." "ꯍꯣꯏ." ꯑꯁꯤ ꯍꯥꯏꯔꯒ ꯑꯅꯤꯗꯨ ꯊꯣꯛꯈ꯭ꯔꯦ꯫ ꯅꯤꯉꯣꯜ ꯏꯃꯨꯡꯗ ꯆꯪꯂꯛꯏ꯫ "ꯑꯕꯣ, ꯀꯀꯥꯒ ꯏꯟꯗꯣꯝꯆꯥꯒꯗꯨ ꯆꯠꯈ꯭ꯔꯦ." ꯔꯥꯅꯤ ꯃꯁꯨ ꯅꯨꯄꯤꯗ ꯌꯦꯡꯂꯒ "ꯀꯗꯥꯏꯗ?" "ꯈꯪꯗꯦꯗ, ꯃꯣꯏ ꯆꯠꯂꯨꯈꯤꯒꯦ ꯍꯥꯏꯔꯝꯃꯤ, ꯈꯔꯁꯨ ꯊꯦꯡꯉꯛꯀꯅꯤ ꯍꯥꯏꯔꯝꯃꯤ." "ꯐꯔꯦ ꯐꯔꯦ ꯑꯗꯨꯗꯤ, ꯑꯗꯣ ꯏꯁꯨꯊꯣꯏꯕꯤ ꯅꯪꯕꯨ ꯀꯣꯂꯦꯖꯀꯗꯨ ꯀꯥꯔꯔꯣꯏꯗ꯭ꯔꯣ?" "ꯑꯕꯣ, ꯑꯩ ꯀꯥꯔꯣꯏꯗ." "ꯀꯔꯤꯒꯤ?" "ꯀꯩꯁꯨ ꯇꯧꯗꯦ, ꯀꯥꯗꯧꯅꯤ, ꯏꯁꯨꯒꯤ ꯀꯣꯂꯦꯖ ꯀꯥꯅꯕ ꯀꯗꯥꯏꯗ ꯇꯝꯗꯣꯏꯅꯣ ꯌꯦꯡꯉꯣ, ꯑꯕꯣꯛꯅ ꯄꯩꯁꯥ ꯂꯣꯏꯅ ꯄꯨꯊꯣꯛꯀꯅꯤ." ꯅꯤꯉꯣꯜ ꯋꯥꯗꯣ ꯑꯃꯗ ꯊꯩꯗꯣꯔꯛꯏ꯫ "ꯑꯕꯣ, ꯍꯣꯔꯦꯟ ꯊꯥꯖꯗꯨ ꯁꯤꯗ ꯂꯥꯛꯀꯅꯤ ꯍꯥꯏꯌꯦ, ꯉꯁꯥꯏ ꯊꯦꯡꯅꯩꯌꯦ." "ꯏꯁꯨ ꯊꯥꯖꯗꯨ ꯎꯗꯕ ꯀꯨꯏꯔꯦꯅꯦ, ꯂꯥꯛꯁꯨ ꯂꯥꯛꯈꯤꯗ꯭ꯔꯦ ꯁꯤꯗ." "ꯃꯣꯏ ꯃꯕꯣꯛ ꯍꯣꯏꯗ ꯂꯩꯔꯨꯕꯅꯤ, ꯅꯍꯥꯟ ꯂꯥꯛꯑꯦ ꯍꯥꯏꯌꯦ." "ꯐꯔꯦ ꯐꯔꯦ." ꯅꯤꯉꯣꯜ ꯃꯄꯥꯟꯂꯣꯝꯗ ꯊꯣꯛꯈ꯭ꯔꯦ꯫ ꯔꯥꯅꯤ ꯊꯣꯛꯈ꯭ꯔꯤꯕ ꯃꯁꯨ ꯅꯨꯄꯤꯗ ꯌꯦꯡꯂꯒ ꯃꯆꯤꯟꯗ ꯇꯞꯅ "ꯏꯁꯨ ꯇꯣꯝꯕꯤꯁꯨ ꯅꯪꯗꯧꯅ ꯆꯥꯎꯔꯝꯂꯅꯤꯀꯣ, ꯏꯁꯨꯗꯨꯁꯨ ꯄꯨꯈꯤꯕ ꯅꯨꯃꯤꯠꯇꯒꯤ ꯆꯍꯤ 19 ꯃꯄꯨꯡ ꯐꯥꯔꯦ, ꯎꯈꯤꯗꯕ ꯏꯁꯨ ꯇꯣꯝꯕꯤꯒꯤ ꯃꯁꯛꯇꯣ." ꯅꯤꯉꯣꯜ ꯃꯄꯥꯟꯂꯣꯝꯗ ꯊꯣꯛꯂꯛꯄꯗ ꯊꯥꯖꯗꯨ ꯆꯪꯂꯛꯄ ꯎꯔꯦ꯫ ꯅꯤꯉꯣꯜ ꯊꯥꯖ ꯂꯥꯛꯄ ꯎꯕꯗ ꯍꯔꯥꯎꯅ "ꯑꯌꯥ, ꯑꯩꯁꯨ ꯅꯪ ꯂꯥꯛꯄ꯭ꯔꯅ ꯌꯦꯡꯉꯤꯅꯦ." ꯊꯥꯖ ꯃꯌꯥ ꯏꯍꯤ ꯍꯤꯒꯠꯂꯒ "ꯑꯗꯨꯒ ꯂꯥꯛꯑꯒ ꯂꯩꯔꯝꯃꯤꯔꯕ?" "ꯑꯍꯣꯏ." ꯊꯥꯖ ꯅꯤꯉꯣꯜꯒꯤ ꯃꯅꯥꯛꯇ ꯆꯪꯁꯤꯜꯂꯛꯑꯒ "ꯃꯁꯛ ꯑꯁꯦ ꯌꯥꯝ ꯁꯥꯊꯤꯅ ꯐꯖꯔꯝꯃꯤ, ꯑꯩꯈꯣꯏ ꯂꯩꯀꯥꯏꯒꯤ ꯄꯥꯈꯪ ꯃꯆꯥꯁꯤꯡꯗꯤ ꯅꯉꯣꯟꯗ ꯄꯨꯇꯨꯞ ꯄꯨꯇꯨꯞ ꯂꯣꯏꯅ ꯀꯦꯅꯔꯕꯅꯤ." "ꯑꯁ ꯇꯥꯅꯤꯡꯗꯦ, ꯑꯁꯦꯡꯕꯅꯤ, ꯑꯩꯅ ꯊꯥ 2-3ꯗꯪ ꯑꯥꯗ ꯂꯩꯔꯨꯕꯁꯤꯗ ꯃꯁꯛ ꯑꯁꯦ ꯁꯥꯊꯤꯅ ꯐꯖ ꯂꯩꯔꯝꯃꯤ. ꯅꯨꯄꯤ ꯅꯪ ꯆꯦꯛꯁꯤꯜꯂꯨꯀꯣ, ꯑꯩꯈꯣꯏ ꯂꯩꯀꯥꯏꯒꯤ ꯑꯉꯥꯡ ꯈꯔꯅ ꯐꯥꯔꯗꯤ ꯗꯥ ꯊꯥꯅꯦꯜꯅ ꯐꯥꯖꯈꯤꯁꯅꯤ." ꯅꯤꯉꯣꯜ ꯊꯥꯖ ꯀꯤꯟꯅ ꯁꯨꯔꯒ "ꯇꯥꯅꯤꯡꯗꯦꯀꯣ, ꯑꯕꯨꯛꯇꯥꯅꯤ, ꯅꯪ ꯈꯔ ꯉꯥꯡꯅꯣ. ꯑꯁꯦꯡꯕꯒꯤꯅꯤꯀꯣ, ꯅꯪ ꯆꯦꯛꯁꯤꯜꯂꯨ, ꯐꯥꯖꯈꯤꯅꯤ ꯅꯨꯄꯤ." "ꯐꯥꯔꯣꯏꯀꯣ, ꯃꯤ ꯏꯕꯨꯡꯅꯦ." "ꯑꯣꯍꯣ, ꯅꯕꯨꯡꯅ ꯐꯥꯖꯅꯤ ꯍꯥꯏꯕ? ꯄꯦꯜꯂꯦꯍꯦ." "ꯌꯥꯔꯦ ꯌꯥꯔꯦ, ꯄꯦꯜꯂꯦ ꯍꯥꯏꯔꯒ ꯅꯊꯃꯣꯏꯗꯅ ꯍꯔꯥꯎꯔꯤꯗꯣ ꯈꯪꯖꯔꯦꯀꯣ." "ꯑꯁ, ꯑꯩ ꯋꯥ ꯉꯥꯡꯖꯔꯣꯏ." "ꯉꯥꯡꯒꯅꯨ, ꯇꯨꯃꯤꯟꯅ ꯑꯗꯨꯝ ꯂꯩꯔꯣ. ꯑꯗꯣ ꯅꯣꯏ ꯏꯟꯗꯣꯝꯆꯥ ꯂꯩꯇ꯭ꯔꯣ?" "ꯂꯩꯇꯦ, ꯀꯀꯥꯒ ꯊꯕꯛ ꯆꯠꯈꯤꯌꯦ." "ꯑꯩꯁꯨ ꯂꯩꯇꯕ ꯃꯥꯜꯂꯦꯕ, ꯂꯩꯔꯗꯤ ꯉꯁꯥꯏꯅ ꯊꯣꯛꯂꯛꯑꯒ ꯄꯣꯔꯣꯛ ꯁꯣꯜꯂꯗꯧꯅꯤ." ꯅꯤꯉꯣꯜꯗꯣ ꯅꯣꯛꯂꯛꯏ꯫ ꯊꯥꯖꯅ ꯑꯃꯨꯛ "ꯑꯗꯣ ꯁꯤꯡꯖꯨ ꯆꯥꯁꯦ, ꯁꯤꯡꯖු ꯆꯥꯅꯤꯡꯉꯦ." "ꯆꯥꯁꯦ, ꯑꯗꯣ ꯁꯤꯡꯖꯨ ꯆꯥꯕ ꯂꯣꯏꯔꯒ ꯑꯩꯒ ꯃꯤꯟꯗꯒꯤ ꯆꯦꯡ ꯑꯝꯇ ꯂꯧꯃꯤꯟꯅꯔꯨꯁꯦ." "ꯍꯣꯏ, ꯆꯥꯕ ꯂꯣꯏꯔꯒ ꯆꯠꯁꯤ, ꯆꯠꯂꯣ, ꯁꯤꯡꯖꯨ ꯁꯣꯏꯔꯁꯤ." "ꯆꯪꯉꯝꯃꯣ ꯅꯪ ꯍꯥꯟꯅ, ꯑꯩ ꯀꯣꯝꯄ꯭ꯔꯦꯛ ꯀꯩꯀꯥ ꯍꯦꯜꯂꯛꯀꯦ, ꯑꯕꯣꯛ ꯏꯃꯨꯡꯗ ꯂꯩꯍꯧꯕꯅꯤ. ꯁꯤꯡꯖꯨ ꯁꯨꯕꯗ ꯍꯥꯞꯅꯕ ꯍꯋꯥꯏ ꯀꯩꯀꯥꯗꯣ ꯅꯪ ꯉꯧꯔꯝꯃꯣ." "ꯍꯣꯏ, ꯆꯪꯉꯣꯀꯣ ꯑꯗꯨꯗꯤ ꯅꯪꯁꯨ." ꯑꯁꯤ ꯍꯥꯏꯔꯒ ꯊꯥꯖꯗꯨ ꯆꯪꯈ꯭ꯔꯦ꯫ ꯑꯗꯨꯒ ꯅꯤꯉꯣꯜꯅ ꯃꯣꯏꯒꯤ ꯏꯪꯈꯣꯜꯗ ꯄꯥꯟꯕ ꯁꯤꯡꯖꯨ ꯃꯌꯥꯟ ꯑꯣꯏꯕ ꯌꯥꯕꯁꯤꯡꯗꯨ ꯍꯦꯛꯂꯒ ꯏꯃꯨꯡꯗ ꯆꯪꯉꯛꯏ꯫ ꯊꯥꯖꯗꯨ ꯍꯋꯥꯏ ꯉꯧꯔꯒ ꯂꯩꯔꯝꯃꯤ꯫ ꯅꯤꯉꯣꯜꯁꯨ ꯃꯥꯅ ꯍꯦꯛꯂꯛꯄ ꯃꯅꯥ ꯃꯁꯤꯡꯁꯤꯡꯗꯨ ꯐꯖꯅ ꯆꯥꯝꯂꯒ ꯁꯣꯏꯔꯕ ꯃꯇꯨꯡ ꯊꯥꯖꯅ ꯉꯧꯔꯤꯕ ꯍꯋꯥꯏꯗꯨ ꯁꯨꯒꯥꯏꯔꯒ ꯂꯣꯏꯔꯒ ꯆꯥꯕ ꯍꯧꯈ꯭ꯔꯦ꯫ ꯊꯥꯖ ꯆꯥꯅ ꯆꯥꯅ "ꯅꯤꯉꯣꯜ, ꯀꯣꯂꯦꯖꯇꯤ ꯑꯩꯈꯣꯏ ꯃꯣꯏꯔꯥꯡ ꯀꯣꯂꯦꯖꯇ ꯑꯗꯨꯝ ꯇꯝꯃꯁꯤꯀꯣ?" ꯅꯤꯉꯣꯜ ꯈꯨꯝꯗꯦ, ꯃꯃꯤꯠ ꯑꯅꯤꯗꯨ ꯊꯥꯖꯗ ꯌꯦꯡꯉꯤ꯫ ꯔꯥꯅꯤꯅ ꯈꯨꯝꯂꯛꯏ꯫ "ꯊꯥꯖ, ꯅꯪꯁꯨ ꯇꯝꯗꯣꯏ ꯅꯠꯇ꯭ꯔꯣ?" "ꯑꯍꯣꯏ, ꯀꯣꯂꯦꯖꯁꯨ ꯀꯥꯕ ꯍꯧꯕ ꯀꯨꯏꯔꯕꯅꯤ ꯑꯕꯣ, ꯑꯩꯁꯨ ꯍꯌꯦꯡꯗꯒꯤ ꯍꯧꯔꯗꯣꯏꯅꯤ, ꯑꯗꯨꯅ ꯅꯤꯉꯣꯜꯁꯨ ꯀꯥꯕ ꯍꯧꯅꯕ." ꯅꯤꯉꯣꯜꯅ "ꯊꯥꯖ,
ꯑꯩꯗꯤ ꯀꯣꯂꯦꯖ ꯀꯥꯔꯣꯏꯗ ꯁꯨꯝ ꯑꯕꯣꯛꯀꯤ ꯃꯇꯦꯡ ꯄꯥꯡꯂꯒꯦ ꯔꯥꯅꯤꯅ ꯅꯤꯡꯉꯣꯜꯗ ꯑꯣꯟꯁꯤꯜꯂꯒ ꯌꯥꯗꯦ ꯏꯁꯨ ꯀꯣꯂꯦꯖ ꯀꯥꯗꯕ ꯌꯥꯗꯦ ꯅꯪꯒꯤ ꯑꯕꯣꯛ ꯂꯩꯔꯤꯁꯤꯗꯤ ꯑꯕꯣꯛ ꯌꯥꯝꯅ ꯀꯜꯂꯤꯀꯣ ꯑꯕꯣꯛꯅ ꯍꯌꯦꯡ ꯁꯣꯜꯂꯀꯥꯟꯗ ꯃꯇꯦꯡ ꯄꯥꯡꯗꯧꯕ ꯍꯧꯖꯤꯛꯇꯤ ꯌꯥꯝꯅ ꯀꯜꯂꯤ ꯅꯤꯡꯉꯣꯜ ꯃꯕꯣꯛꯀꯤ ꯋꯥꯍꯩꯗꯨꯗ ꯃꯄꯤꯔ ꯆꯦꯜꯂꯛꯏ ꯊꯥꯖꯅ ꯅꯤꯡꯉꯣꯜ ꯍꯌꯦꯡꯗꯤ ꯑꯩꯒ ꯄꯨꯟꯅ ꯀꯣꯂꯦꯖꯇ ꯆꯠꯂꯨꯁꯦ ꯑꯗꯨꯒ ꯅꯪꯒꯤ ꯑꯦꯗꯃꯤꯁꯟ ꯇꯧꯕꯗ ꯆꯪꯒꯗꯕ ꯗꯣꯀꯨꯃꯦꯟꯠꯁꯤꯡꯗꯣ ꯄꯨꯔꯒ ꯂꯥꯛꯑꯣ ꯅꯤꯡꯉꯣꯜ ꯇꯨꯃꯤꯟꯅ ꯑꯗꯨꯃꯛ ꯂꯩ ꯔꯥꯅꯤꯅ ꯊꯥꯖ ꯄꯩꯁꯥꯅ ꯀꯌꯥ ꯆꯪꯒꯗꯕ ꯊꯥꯖꯅ ꯅꯣꯛꯐꯦꯠ ꯇꯧꯅ ꯑꯕꯣ ꯌꯥꯔꯦ ꯄꯩꯁꯥꯒ ꯑꯩꯅ ꯂꯣꯏꯅ ꯇꯧꯗꯣꯏꯅꯤꯀꯣ ꯑꯗꯣ ꯅꯣꯏꯒꯤ ꯍꯣꯇꯦꯜ ꯐꯝꯗ꯭ꯔꯕꯣ ꯑꯌꯨꯛꯇ ꯈꯛꯇꯪ ꯐꯝꯃꯦ ꯑꯣ ꯇꯟꯖꯥꯗꯨꯗ ꯊꯥꯖꯒꯤ ꯃꯣꯕꯥꯏꯜꯗꯨ ꯀꯣꯜ ꯂꯥꯛꯄꯒꯤ ꯈꯤꯡꯂꯛꯑꯝꯃꯤ ꯊꯥꯖ ꯐꯣꯟ ꯁ꯭ꯀ꯭ꯔꯤꯟꯗ ꯌꯦꯡꯂꯒ ꯄꯥꯏꯈꯠꯂꯤ ꯍꯜꯂꯣ ꯏꯃꯥ ꯍꯣꯏ ꯂꯥꯛꯑꯒꯦ ꯂꯩꯔꯝꯃꯣ ꯍꯥꯏꯌꯣ ꯍꯣꯏ ꯐꯣꯟꯗꯨ ꯀꯛꯂꯒ ꯅꯤꯡꯉꯣꯜꯗ ꯑꯃꯨꯛ ꯑꯣꯟꯁꯤꯜꯂꯒ ꯅꯤꯡꯉꯣꯜ ꯑꯩ ꯌꯨꯝ ꯐꯥꯎꯗ ꯑꯝꯇ ꯆꯠꯂꯨꯈꯤꯒꯦ ꯏꯃꯥꯟꯅꯕꯤ ꯈꯔ ꯂꯥꯛꯑꯦꯌꯦ ꯅꯤꯡꯉꯣꯜꯅ ꯍꯣꯏ ꯑꯁꯤ ꯍꯥꯏꯔꯒ ꯊꯥꯖꯗꯨ ꯍꯥꯊꯨ ꯍꯥꯊꯨ ꯆꯠꯈ꯭ꯔꯤ